ꯍꯜꯂꯣ ꯃꯌꯥꯝ꯫ ꯄ꯭ꯔꯤꯊꯤꯕꯤꯒꯤ ꯁꯥꯍꯤꯇ꯭ꯌꯗ ꯈ꯭ꯋꯥꯏꯗꯒꯤ ꯁꯥꯊꯤꯕ, ꯃꯍꯧꯁꯥꯒꯤ ꯑꯣꯏꯕ, ꯇꯁꯦꯡꯅ ꯊꯣꯛꯈꯤꯕ, ꯔꯦꯀꯣꯔꯗꯦꯗ ꯑꯣꯏꯕ ꯀꯂꯥꯃꯤꯇꯤꯁꯤ ꯀꯔꯤꯅ ꯑꯣꯏꯈꯤ? ꯖꯨꯋꯥꯔ ꯍꯥꯕ ꯅꯠꯇꯦ, ꯁꯨꯅꯥꯃꯤ ꯅꯠꯇꯦ, ꯏꯚꯟ ꯂꯥꯟꯖꯥꯎ ꯐꯥꯎꯕ ꯅꯠꯇꯦ꯫ ꯑꯗꯨꯕꯨ ꯏꯁꯤꯡ ꯏꯆꯥꯎ ꯑꯃꯈꯛꯅꯤ꯫ ꯀꯌꯥꯃꯨꯛ ꯆꯥꯎꯈꯤꯒꯦ ꯍꯥꯏꯕ ꯀꯥꯟꯗ, ꯆꯥꯎꯔꯕ ꯁꯍꯔ ꯑꯃ ꯏꯁꯤꯡ ꯏꯆꯥꯎꯁꯤꯅ ꯄꯨꯟꯅ ꯃꯄꯨꯡ ꯑꯣꯏꯅ ꯌꯣꯠꯈꯤ ꯑꯃꯁꯨꯡ ꯃꯤ ꯃꯤꯂꯤꯌꯟꯁ ꯀꯌꯥ ꯑꯃꯁꯨ ꯁꯤꯈꯤ꯫ ꯀꯥꯎꯊꯣꯛꯈ꯭ꯔꯕ ꯑꯁꯦꯡꯕ ꯊꯧꯗꯣꯛꯅꯤ, The Great Chinese Flood of 1931꯫ ꯇꯨꯔꯦꯟꯁꯤꯡꯅ ꯀꯞꯈꯤ, ꯃꯥꯂꯦꯝꯁꯤꯅ ꯏꯔꯥꯛꯅꯈꯤ꯫ ꯇꯞꯅ ꯇꯞꯅ ꯍꯧꯔꯛꯈꯤ, ꯑꯦꯅꯤ ꯗꯤꯁꯥꯁꯇꯔ ꯑꯃꯅ ꯍꯧꯕꯒꯨꯝ꯫ 1931ꯗ ꯆꯥꯏꯅꯥꯁꯤ ꯌꯥꯝꯅ ꯁꯣꯜꯂꯝꯃꯤ꯫ ꯃꯈꯣꯏꯒꯤ ꯔꯥꯖꯅꯤꯇꯤꯁꯨ ꯑꯟꯁ꯭ꯇꯦꯕꯜ ꯑꯣꯏꯔꯝꯃꯤ꯫ ꯃꯤꯌꯥꯝꯁꯨ ꯌꯥꯝꯅ ꯂꯥꯏꯔꯔꯝꯃꯤ꯫ ꯑꯗꯨꯅ ꯑꯗꯨꯒꯨꯝꯕ ꯃꯍꯧꯁꯥꯒꯤ ꯑꯁꯥꯎꯕ ꯑꯁꯤ ꯊꯦꯡꯅꯅꯕ ꯄꯥꯝꯕꯩ ꯂꯩꯔꯝꯗꯦ꯫ ꯆꯍꯤꯗꯨꯒꯤ ꯕꯁꯟꯇ ꯃꯇꯝꯗ ꯇꯤꯕꯦꯇꯟ ꯄ꯭ꯂꯦꯇꯨꯗꯒꯤ ꯆꯦꯟꯊꯔꯛꯈꯤꯕ ꯎꯟ ꯑꯗꯨꯁꯨ ꯑꯇꯩ ꯆꯍꯤꯗꯒꯤ ꯍꯦꯟꯅ ꯂꯨꯝꯃꯝꯃꯤ꯫ ꯑꯗꯒꯤ ꯅꯣꯡ ꯑꯃꯨꯛ ꯇꯥꯁꯟꯕ꯫ ꯅꯣꯡ ꯅꯤꯅꯤ, ꯍꯞꯇꯥ ꯑꯃ ꯑꯅꯤ ꯇꯥꯕ ꯅꯠꯇꯦ, ꯊꯥ ꯃꯌꯥꯝ ꯑꯃ ꯂꯦꯞꯇꯅ ꯇꯥꯁꯤꯜꯂꯛꯈꯤꯕꯅꯤ꯫ ꯃꯐꯝ ꯑꯗꯨ ꯁꯤꯟꯕ ꯊꯨꯡꯅ ꯆꯍꯤ 2 ꯇꯥꯒꯗꯕ ꯅꯣꯡꯗꯨ ꯊꯥ ꯈꯔꯗꯨꯗ ꯇꯥꯁꯤꯜꯂꯛꯄꯅꯤ꯫ ꯌꯥꯡꯖꯤ, ꯌꯦꯂꯣ ꯑꯃꯁꯨꯡ ꯍꯨꯋꯥꯏ ꯇꯨꯔꯦꯟꯁꯤꯡ ꯏꯁꯤꯡ ꯖꯔ ꯖꯔ ꯋꯥꯡꯈꯠꯂꯛꯈꯤ꯫ ꯑꯗꯨꯕꯨ ꯊꯣꯛꯂꯛꯀꯗꯧꯔꯤꯕ ꯀꯂꯥꯃꯤꯇꯤ ꯑꯗꯨ ꯊꯦꯡꯅꯅꯉꯥꯏ ꯀꯅꯥ ꯑꯃꯠꯇ ꯔꯦꯗꯤꯗ ꯂꯩꯔꯝꯗꯦ꯫ ꯖꯨꯟꯒꯤ ꯊꯥꯗ ꯇꯨꯔꯦꯟꯁꯤꯡ ꯑꯗꯨ ꯂꯣꯏꯅ ꯄꯣꯛꯈꯥꯏꯔꯛꯈꯤ꯫ ꯏꯁꯤꯡ ꯏꯆꯥꯎ ꯑꯣꯏꯗ꯭ꯔꯦ, ꯄꯨꯔꯥ ꯁꯃꯨꯗ꯭ꯔꯒ ꯆꯞ ꯃꯥꯟꯅꯈ꯭ꯔꯦ꯫ ꯁꯍꯔꯁꯤꯡꯒꯤ ꯃꯔꯛꯇ ꯋꯨꯍꯥꯟ, ꯅꯥꯟꯖꯤꯡ ꯑꯃꯁꯨꯡ ꯍꯅꯧ ꯂꯣꯏꯅ ꯌꯣꯠꯈꯤꯔꯝꯃꯤ꯫ ꯄꯨꯟꯅ ꯁ꯭ꯀ꯭ꯋꯦꯔ ꯀꯤꯂꯣꯃꯤꯇꯔ 1,40,000 ꯔꯣꯝꯅꯤ꯫ ꯒ꯭ꯔꯤꯁꯇꯒꯤ ꯍꯦꯟꯅ ꯆꯥꯎꯔꯤꯕꯅꯤ꯫ ꯌꯨꯝ ꯀꯩ, ꯁ꯭ꯀꯨꯜꯁ, ꯂꯧꯕꯨꯛ ꯂꯣꯏꯅꯃꯛ ꯃꯥꯡꯈ꯭ꯔꯦ꯫ ꯈꯨꯟꯁꯤꯡ ꯑꯗꯨ ꯏꯁꯤꯡꯗꯨꯅ ꯄꯨꯔꯥ ꯌꯣꯠꯈ꯭ꯔꯦ꯫ ꯍꯤꯡꯍꯧꯕꯁꯤꯡꯗꯨꯅ ꯑꯋꯥꯡꯕ ꯌꯨꯝꯒꯤ ꯌꯨꯝꯗꯣꯟꯗ ꯈꯔ ꯅꯞ, ꯊꯣꯡꯗ ꯅꯞꯄꯒ ꯈꯔ ꯇꯥꯎ, ꯇꯥꯎꯊꯔꯛꯄ ꯃꯅꯥ ꯃꯁꯤꯡꯗ ꯈꯔ ꯌꯥꯟ, ꯔꯦꯁꯀ꯭ꯌꯨ ꯀꯥꯡꯕꯨꯅ ꯔꯦꯁꯀ꯭ꯌꯨ ꯂꯥꯛꯀꯗ꯭ꯔꯥꯅ ꯉꯥꯏꯖꯗꯨꯅ ꯋꯥꯅ ꯋꯥꯅ ꯂꯦꯟꯈꯤ꯫ ꯑꯗꯨꯕꯨ ꯔꯦꯁꯀ꯭ꯌꯨ ꯀꯥꯡꯕꯨꯗꯤ ꯏꯔꯥꯛ ꯂꯥꯛꯈꯤꯗꯦ꯫ ꯃꯇꯝꯗꯨꯗ ꯆꯥꯏꯅꯥꯁꯤ ꯄꯣꯂꯤꯇꯤꯀꯦꯜ ꯇꯔꯃꯣꯏꯜ ꯂꯩꯕꯅꯤꯅ ꯁꯔꯀꯥꯔꯁꯨ ꯊꯤꯅ ꯃꯊꯥ ꯁꯥꯔꯝꯃꯤ꯫ ꯑꯗꯨꯕꯨ ꯏꯁꯤꯡꯗꯨꯈꯛꯅ ꯃꯤ ꯁꯤꯍꯟꯕꯗꯤ ꯅꯠꯇꯦ꯫ ꯏꯁꯤꯡ ꯆꯥꯎꯈꯠꯂꯛꯂꯕꯅꯤꯅ ꯃꯈꯣꯏꯒꯤ ꯁꯦꯅꯤꯇꯦꯁꯟꯗꯨꯁꯨ ꯀꯣꯂꯥꯞꯁ ꯇꯧꯈꯤ꯫ ꯑꯗꯨꯅ ꯂꯥꯏꯅꯥ ꯀꯌꯥ ꯑꯃ ꯖꯔ ꯖꯔ ꯁꯟꯗꯣꯛꯂꯝꯃꯤ꯫ ꯀꯣꯂꯦꯔꯥ, ꯇꯥꯏꯐꯣꯏꯗ, ꯗꯥꯏꯁꯦꯟꯇ꯭ꯔꯤ꯫ ꯇꯨꯔꯦꯟꯒꯤ ꯅꯥꯀꯟꯗ ꯑꯁꯤꯕ ꯍꯛꯆꯥꯡ ꯀꯌꯥ ꯇꯥꯎꯗꯨꯅ ꯂꯩꯈꯤ꯫ ꯃꯐꯝ ꯈꯔꯗꯗꯤ ꯃꯤꯁꯤꯡ ꯑꯗꯨ ꯅꯥꯄꯤ ꯆꯥꯕ, ꯎ ꯃꯀꯨ ꯆꯥꯕ, ꯁꯤꯗꯒꯤ ꯍꯦꯟꯅ ꯁꯥꯊꯤꯕ ꯀꯌꯥ ꯆꯥꯗꯨꯅ ꯂꯦꯜꯂꯝꯃꯤ꯫ ꯍꯥꯏꯅꯕꯗ ꯃꯤ ꯂꯥꯈ 20ꯗꯒꯤ ꯂꯥꯈ 40ꯃꯨꯛ ꯊꯋꯥꯏ ꯃꯥꯡꯈꯤ ꯍꯥꯏꯅꯩ꯫ ꯃꯣꯗꯔꯟ ꯁ꯭ꯀꯣꯂꯔꯁꯤꯡꯅꯗꯤ ꯁꯤꯗꯒꯤ ꯐꯥꯎ ꯍꯦꯜꯂꯝꯕ ꯌꯥꯏ ꯍꯥꯏꯅ ꯊꯥꯖꯅꯩ꯫ ꯉꯁꯤ ꯐꯥꯎꯕꯗ ꯍꯥꯏꯔꯤꯕ ꯏꯁꯤꯡ ꯏꯆꯥꯎ ꯑꯁꯤꯅ ꯈ꯭ꯋꯥꯏꯗꯒꯤ ꯁꯥꯊꯤꯕ ꯑꯃꯁꯨꯡ ꯃꯍꯧꯁꯥꯒꯤ ꯍꯤꯁꯇꯣꯔꯤꯀꯦꯜꯂꯤ ꯔꯦꯀꯣꯔꯗꯦꯗ ꯑꯣꯏꯕ ꯗꯤꯖꯥꯁꯇꯔꯗ ꯈ꯭ꯋꯥꯏꯗꯒꯤ ꯆꯥꯎꯕꯅꯤ ꯍꯥꯏꯅꯩ꯫ ꯏꯁꯤꯡ ꯏꯆꯥꯎ ꯑꯗꯨ ꯂꯣꯏꯈ꯭ꯔꯕ ꯃꯇꯨꯡꯗ ꯆꯥꯏꯅꯥꯅ ꯇꯞꯅ ꯇꯞꯅ ꯁꯦꯝꯖꯤꯟ ꯁꯥꯖꯤꯟꯕ ꯍꯧꯔꯛꯈꯤ꯫ ꯑꯆꯧ ꯑꯆꯧꯕ ꯄ꯭ꯔꯣꯖꯦꯛꯁꯤꯡ, ꯈꯨꯗꯝ ꯑꯣꯏꯅ ꯊ꯭ꯔꯤ ꯒꯣꯔꯖꯦꯁ ꯗꯥꯝꯅꯆꯤꯡꯕ, ꯗꯦꯀꯦꯠꯁ ꯀꯌꯥ ꯂꯩꯔꯒ ꯑꯗꯨꯒꯨꯝꯕ ꯊꯧꯗꯣꯛꯇꯨꯗꯒꯤ ꯉꯥꯛꯊꯣꯛꯅꯅꯕ ꯍꯧꯔꯛꯈꯤ꯫ ꯑꯗꯨꯕꯨ The Great Flood of 1931ꯅ ꯂꯨꯔꯕ ꯗꯥꯛ ꯀꯌꯥ ꯊꯝꯕꯤꯔꯝꯃꯤ, ꯃꯦꯃꯣꯔꯤꯗ, ꯁꯥꯍꯤꯇ꯭ꯌꯗ ꯑꯃꯁꯨꯡ ꯃꯥꯅ ꯁꯣꯛꯎꯕ ꯔꯤꯚꯔ ꯕꯦꯡꯛ ꯈꯨꯗꯤꯡꯃꯛꯇ꯫ ꯃꯁꯤꯅ ꯌꯥꯝꯅ ꯀ꯭ꯔꯨꯋꯦꯜ ꯑꯣꯏꯕ ꯇ꯭ꯔꯨꯊ ꯑꯃ ꯇꯥꯛꯄꯤꯔꯝꯃꯤ, ꯃꯗꯨꯗꯤ ꯃꯍꯧꯁꯥꯁꯦ ꯏꯀꯥꯏ ꯈꯨꯝꯅꯒꯗꯕ ꯐꯣꯔꯁ ꯑꯃꯈꯛꯇꯪ ꯅꯠꯇꯦ, ꯅꯤꯡꯁꯤꯡꯕ ꯈꯪꯕ, ꯑꯃꯨꯛꯀ ꯍꯜꯂꯛꯄ ꯑꯗꯨꯒꯨꯝꯕ ꯐꯣꯔꯁꯅꯤ꯫ ꯉꯁꯤꯁꯨ ꯆꯥꯏꯅꯥꯒꯤ ꯇꯨꯔꯦꯟꯁꯤꯡꯗꯤ ꯆꯦꯜꯂꯤ, ꯑꯗꯨꯕꯨ ꯏꯪꯅ ꯇꯞꯅ ꯆꯦꯜꯂꯤꯕ ꯏꯁꯤꯡꯗꯨꯒꯤ ꯃꯈꯥꯗ ꯃꯇꯝ ꯑꯃꯒꯤ ꯃꯦꯃꯣꯔꯤ ꯂꯩ꯫ ꯏꯁꯤꯡꯗꯨꯅ ꯋꯥꯡꯈꯠꯂꯛꯄ ꯀꯥꯟꯗ ꯃꯥꯂꯦꯝꯁꯤꯗꯤ ꯇꯌꯥꯔꯤꯗ ꯂꯩꯔꯝꯗꯦ ꯍꯥꯏꯕꯗꯨ꯫ ꯐꯔꯦ ꯃꯌꯥꯝ, ꯋꯥꯔꯤ ꯑꯁꯤꯕꯨ ꯅꯨꯡꯉꯥꯏꯕꯤꯔꯒꯗꯤ ꯁꯕꯁꯀ꯭ꯔꯥꯏꯕ, ꯂꯥꯏꯛ ꯑꯦꯟ ꯁꯦꯌꯔ ꯇꯧꯕꯤꯔꯝꯃꯨ꯫ Thanks for watching.